ꯁꯤꯒꯤ ꯄꯣꯠꯁꯤꯗ ꯈꯨꯡꯒꯪꯗ ꯊꯣꯛꯏꯕ ꯄꯨꯝꯅꯃꯛ ꯑꯁꯦ ꯂꯥꯏꯊꯣꯛꯄ ꯇꯥꯔꯒꯗꯤ ꯅꯣꯡꯃ ꯅꯣꯡꯃꯗꯤ ꯃꯈꯣꯏꯅ ꯐꯝꯃꯤꯕ ꯕꯪꯒ꯭ꯂꯣ, ꯁꯦꯀ꯭ꯔꯦꯇꯔꯤꯌꯦꯠ ꯂꯣꯏꯅꯃꯛ ꯅꯣꯡꯃ ꯅꯣꯡꯃꯗꯤ ꯕꯣꯝ ꯇꯥꯔꯛꯀꯅꯤ꯫ ꯃꯁꯦ ꯊꯥꯖꯕꯤꯌꯣ꯫ ꯃꯇꯝꯗꯨꯗ ꯃꯅꯤꯄꯨꯔꯒꯤꯁꯤꯗ ꯆꯥꯎꯔꯤꯕ ꯑꯦꯛꯖꯤꯀ꯭ꯌꯨꯇꯤꯚ ꯗꯤꯄꯥꯔꯠꯃꯦꯟꯗ SP ꯅꯨꯄꯤ ꯑꯣꯏꯁꯤꯜꯂꯕ ꯀꯨꯀꯤꯒꯤ ꯁꯥꯟꯅꯒꯤ ꯃꯇꯝꯗꯅ ꯑꯋꯥꯅ ꯆꯍꯤ 7 ꯈꯨꯟ ꯇꯥꯛꯄ ꯃꯇꯝꯗ ꯃꯩꯇꯩ ꯅꯨꯄꯤ ꯂꯩꯈꯥꯏꯔꯤꯕ ꯀꯨꯀꯤꯒꯤ ꯅꯥꯔꯀꯣ ꯇꯦꯔꯣꯔꯤꯁ ꯈꯨꯗꯤꯡꯃꯛꯅꯅꯦ, ꯃꯩꯇꯩ ꯅꯨꯄꯤ ꯄꯨꯝꯅꯃꯛꯅꯦ, ꯏꯖꯠ ꯇꯥꯟꯁꯤꯟꯅꯔꯛꯀꯅꯤ ꯍꯥꯏꯕꯁꯦ ꯑꯩ ꯍꯥꯏꯔꯝꯒꯦꯕ꯫ ꯃꯈꯥ ꯇꯥꯕꯗ ꯁꯤꯒꯤ ꯂꯤꯡꯖꯦꯜ ꯃꯥꯟꯅꯅꯕ ꯍꯣꯠꯅꯕꯁꯦ ꯄꯨꯝꯅꯃꯛ ꯃꯊꯪ ꯄꯣꯠꯁꯦꯕ꯫ ꯉꯝꯒꯗ꯭ꯔꯣ? ꯉꯝꯒꯗ꯭ꯔꯣ? ꯃꯊꯪꯗꯅꯦ ꯃꯅꯤꯄꯨꯔꯗ ꯃꯩꯇꯩ ꯈꯨꯗꯤꯡꯃꯛꯇ ꯉꯁꯤ ꯁꯒꯣꯜꯕꯟ ꯈꯛꯇꯅꯤ ꯇꯧꯕꯁꯦ ꯑꯩꯈꯣꯏ ꯄꯥꯝꯗꯦꯕ꯫ ꯍꯧꯅꯕ ꯅꯥꯏꯗꯅ ꯗꯤꯁꯇ꯭ꯔꯤꯛ ꯈꯨꯗꯤꯡꯃꯛꯀꯤ ꯂꯤꯡꯖꯦꯜ ꯃꯥꯟꯅꯔꯒꯗꯤ ꯑꯩꯈꯣꯏ ꯁꯤ ꯇꯥꯅ ꯉꯝꯒꯅꯤꯕ꯫ ꯉꯝꯒꯅꯤꯕ꯫ ꯑꯗꯨꯗꯨꯅ ꯁꯤꯗ ꯉꯁꯤ ꯇꯤꯜꯂꯤꯕ ꯃꯌꯥꯝꯁꯤ ꯂꯤꯡꯖꯦꯜ ꯃꯥꯟꯅꯕꯁꯦ ꯑꯩꯈꯣꯏꯅꯦ ꯋꯥ ꯑꯝꯇ ꯍꯥꯏꯖꯒꯦꯕ꯫ ꯋꯥ ꯑꯝꯇ ꯍꯥꯏꯖꯒꯦꯕ, ꯀꯀꯥ꯫ ꯋꯥ ꯑꯝꯇ ꯍꯥꯏꯖꯒꯦꯕ꯫ ꯑꯝꯇ ꯋꯥ ꯑꯝꯇ ꯍꯥꯏꯖꯒꯦꯕꯀꯣ꯫ ꯃꯅꯤꯄꯨꯔꯒꯤ ꯁ꯭ꯇꯦꯠ ꯐꯣꯔꯁ, ꯁꯣꯁꯤꯌꯦꯜ ꯃꯦꯗꯤꯌꯥ ꯂꯣꯏꯅꯃꯛ ꯇꯥꯕꯤꯌꯨꯕꯀꯣ꯫ ꯑꯩꯈꯣꯏꯅ ꯉꯁꯤ ꯊꯣꯛꯂꯛꯏꯁꯦ ꯑꯣꯔꯒꯅꯥꯏꯖꯦꯁꯟ ꯑꯃꯅ ꯍꯥꯏꯔꯒ ꯑꯩꯈꯣꯏ ꯄꯥꯝꯐꯦꯠ ꯑꯣꯏꯔꯒ ꯊꯣꯛꯂꯛꯄ ꯅꯠꯇꯦꯕ꯫ ꯑꯉꯥꯡ ꯍꯥꯠꯂꯤꯕ, ꯈꯨꯝꯂꯧꯗ ꯀꯥꯕꯤꯔꯦ, ꯁꯨꯛꯂꯧꯔꯤꯉꯩꯗ ꯀꯥꯞꯄꯛꯏꯕ꯫ ꯍꯧꯖꯤꯛꯁꯨ ꯁꯤꯚꯤꯂꯤꯌꯟ, ꯀꯩꯅꯣ, ꯅꯥꯒꯥꯒꯤ ꯁꯤꯚꯤꯂꯤꯌꯟ ꯁꯤꯔꯤꯕꯀꯣ꯫ ꯁꯤꯒꯤ ꯄꯣꯠꯁꯤꯗ ꯈꯨꯡꯒꯪꯗ ꯊꯣꯛꯏꯕ ꯄꯨꯝꯅꯃꯛ ꯑꯁꯦ ꯂꯥꯏꯊꯣꯛꯄ ꯇꯥꯔꯒꯗꯤ ꯅꯣꯡꯃ ꯅꯣꯡꯃꯗꯤ ꯃꯈꯣꯏꯅ ꯐꯝꯃꯤꯕ ꯕꯪꯒ꯭ꯂꯣ, ꯁꯦꯀ꯭ꯔꯦꯇꯔꯤꯌꯦꯠ ꯂꯣꯏꯅꯃꯛ ꯅꯣꯡꯃ ꯅꯣꯡꯃꯗꯤ ꯕꯣꯝ ꯇꯥꯔꯛꯀꯅꯤ꯫ ꯃꯁꯦ ꯊꯥꯖꯕꯤꯌꯣ꯫ ꯃꯇꯝꯗꯨꯗ ꯃꯅꯤꯄꯨꯔꯒꯤꯁꯤꯗ ꯆꯥꯎꯔꯤꯕ ꯑꯦꯛꯖꯤꯀ꯭ꯌꯨꯇꯤꯚ ꯗꯤꯄꯥꯔꯠꯃꯦꯟꯗ SP ꯅꯨꯄꯤ ꯑꯣꯏꯁꯤꯜꯂꯕ ꯀꯨꯀꯤꯒꯤ ꯁꯥꯟꯅꯒꯤ ꯃꯇꯝꯗꯅ ꯑꯋꯥꯅ ꯆꯍꯤ 7 ꯈꯨꯟ ꯇꯥꯛꯄ ꯃꯇꯝꯗ ꯃꯩꯇꯩ ꯅꯨꯄꯤ ꯂꯩꯈꯥꯏꯔꯤꯕ ꯀꯨꯀꯤꯒꯤ ꯅꯥꯔꯀꯣ ꯇꯦꯔꯣꯔꯤꯁ ꯈꯨꯗꯤꯡꯃꯛꯅꯅꯦ, ꯃꯩꯇꯩ ꯅꯨꯄꯤ ꯄꯨꯝꯅꯃꯛꯅꯦ, ꯏꯖꯠ ꯇꯥꯟꯁꯤꯟꯅꯔꯛꯀꯅꯤ ꯍꯥꯏꯕꯁꯦ ꯑꯩ ꯍꯥꯏꯔꯝꯒꯦꯕ꯫ ꯃꯈꯥ ꯇꯥꯕꯗ ꯁꯤꯒꯤ ꯂꯤꯡꯖꯦꯜ ꯃꯥꯟꯅꯅꯕ ꯍꯣꯠꯅꯕꯁꯦ ꯄꯨꯝꯅꯃꯛ ꯃꯊꯪ ꯄꯣꯠꯁꯦꯕ꯫ ꯉꯝꯒꯗ꯭ꯔꯣ? ꯉꯝꯒꯗ꯭ꯔꯣ? ꯃꯊꯪꯗꯅꯦ ꯃꯅꯤꯄꯨꯔꯗ ꯃꯩꯇꯩ ꯈꯨꯗꯤꯡꯃꯛꯇ ꯉꯁꯤ ꯁꯒꯣꯜꯕꯟ ꯈꯛꯇꯅꯤ ꯇꯧꯕꯁꯦ ꯑꯩꯈꯣꯏ ꯄꯥꯝꯗꯦꯕ꯫ ꯍꯧꯅꯕ ꯅꯥꯏꯗꯅ ꯗꯤꯁꯇ꯭ꯔꯤꯛ ꯈꯨꯗꯤꯡꯃꯛꯀꯤ, ꯍꯧꯅꯕ ꯅꯥꯏꯗꯅ ꯗꯤꯁꯇ꯭ꯔꯤꯛ ꯃꯊꯪꯗ ꯀꯔꯝꯕ ꯀꯥꯟꯗ ꯆꯠꯇꯣꯏꯅꯣ? ꯉꯁꯤꯁꯨꯅꯦ, ꯏꯃꯣꯁꯟ ꯑꯣꯏꯕ, ꯏꯃꯣꯁꯟ ꯑꯃ ꯑꯣꯏꯌꯦꯕ꯫ ꯍꯧꯖꯤꯛ ꯃꯦꯗꯤꯌꯥ ꯃꯤꯗꯤꯌꯥꯗ ꯂꯣꯏꯅ ꯎꯕꯤꯔꯕꯅꯦꯕꯀꯣ꯫ ꯍꯥꯏꯕꯗꯤ ꯀꯨꯀꯤꯁꯨ ꯃꯤꯂꯤꯇꯦꯟꯗꯨꯅ ꯁꯤꯚꯤꯂꯤꯌꯟꯗ ꯑꯦꯇꯦꯛ ꯇꯧꯔꯛꯏꯕ, ꯑꯃ ꯇꯧꯔꯤꯕ, ꯑꯩꯈꯣꯏꯅ ꯍꯥꯏꯖꯔꯤꯁꯦ, ꯄ꯭ꯔꯖꯥ ꯑꯩꯈꯣꯏꯅ ꯍꯥꯏꯖꯔꯤꯁꯦ, ꯀꯨꯀꯤꯒꯤ ꯁꯨꯗ ꯂꯩꯔꯤꯕ ꯀꯦꯝꯞꯇꯨ ꯊꯥꯖꯕ, ꯑꯗꯨꯒꯤ ꯋꯥꯡꯃꯗ ꯂꯥꯛꯏꯕ ꯕꯪꯀꯔꯁꯨ ꯑꯃꯠꯇ ꯊꯨꯒꯥꯏꯕꯁꯨ ꯉꯝꯗ꯭ꯔꯤ, ꯑꯗꯨꯁꯨ ꯇꯉꯥꯏ ꯐꯗꯅ ꯉꯝꯗ꯭ꯔꯤ꯫ ꯑꯗꯨꯒ ꯑꯩꯈꯣꯏ ꯃꯆꯥꯁꯤꯡꯁꯤꯗꯅ ꯁꯤꯒꯤ ꯃꯃꯥꯡꯗ ꯄꯨꯛꯂꯥꯎꯕꯤ ꯕꯤꯔꯦꯟꯁꯤꯁꯨ ꯅꯣꯡꯃꯩꯅ ꯀꯥꯞꯄꯒꯤ ꯂꯧꯔꯨꯔꯤꯉꯩ ꯃꯇꯝꯗ, ꯑꯗꯨ ꯑꯉꯥꯡ ꯑꯅꯤ ꯑꯍꯨꯝ ꯁꯤꯒꯤ ꯊꯋꯥꯏ ꯅꯨꯡꯉꯥꯏꯇꯕꯗ ꯉꯁꯤ ꯑꯃꯨꯛ ꯑꯦꯇꯦꯛ ꯑꯃꯨꯛ ꯇꯧꯔꯦ꯫ ꯑꯗꯣ ꯑꯩꯈꯣꯏꯒꯤ ꯄꯦꯟꯗꯕ ꯄ꯭ꯔꯖꯥ ꯑꯃ ꯑꯩꯈꯣꯏꯒꯤ ꯄꯦꯟꯗꯕꯁꯦ ꯅꯠꯇ꯭ꯔꯗꯤꯀꯣ ꯑꯩꯈꯣꯏꯅꯦ ꯅꯣꯡꯃ ꯅꯣꯡꯃꯗꯤ ꯀꯨꯀꯤ ꯏꯝꯐꯥꯜꯗ ꯁꯣꯏꯗꯅ ꯅꯣꯡꯃ ꯅꯣꯡꯃꯗꯤ ꯇꯥꯔꯛꯀꯅꯤ ꯍꯥꯏꯅꯤꯡꯉꯥꯏ ꯂꯩꯇꯦꯕ꯫ ꯅꯣꯡꯃ ꯅꯣꯡꯃꯗꯤ ꯑꯩꯈꯣꯏꯒꯤ ꯃꯩꯇꯩ ꯐꯨꯔꯨꯞꯀꯤ ꯂꯣꯏꯅꯃꯛꯅꯦ ꯅꯨꯄꯤ ꯑꯃꯒꯤ ꯏꯖꯠꯁꯦ ꯅꯣꯡꯃ ꯅꯣꯡꯃ ꯇꯦꯝꯖꯤꯜꯂꯛꯀꯅꯤ꯫ ꯃꯔꯝꯗꯤ ꯖꯤꯔꯤꯒꯤ ꯑꯉꯥꯡ ꯑꯃꯨꯛ ꯍꯥꯠꯇꯣꯛꯄ ꯍꯥꯏꯕꯁꯦ ꯑꯩꯈꯣꯏꯒꯤ ꯃꯅꯤꯄꯨꯔꯗ ꯂꯩꯕ ꯃꯩꯇꯩ ꯐꯨꯔꯨꯞꯀꯤ ꯐ꯭ꯂꯥꯒꯁꯨ ꯑꯃꯨꯛ ꯃꯨꯊꯠꯄꯅꯦꯕ꯫ ꯁꯣꯒꯤ ꯀꯦꯝꯒꯤ ꯋꯥꯡꯃꯗ ꯊꯥꯔꯛꯏꯕ ꯕꯪꯀꯔꯁꯨ ꯊꯨꯒꯥꯏꯕꯁꯨ ꯉꯝꯗꯦ꯫ ꯅꯨꯡꯉꯥꯏꯕꯤꯀꯣꯕ꯫ ꯑꯩꯈꯣꯏꯅ ꯍꯥꯏꯖꯔꯤꯁꯦ, ꯁꯣꯒꯤ ꯀꯦꯝꯗ ꯂꯩꯈ꯭ꯔꯣꯕ, ꯀꯩꯁꯨ ꯀꯥꯏꯗ꯭ꯔꯦꯕ꯫ ꯀꯦꯝꯗꯨꯒꯤ ꯋꯥꯡꯃꯗ ꯇꯧꯔꯤꯕ ꯁꯣꯒꯤ ꯀꯦꯝꯅ, ꯀꯨꯀꯤ ꯁꯣ ꯀꯦꯝꯅ ꯃꯊꯛꯇ, ꯑꯗꯨꯒꯤ ꯃꯇꯨꯡꯗ ꯑꯅꯥ ꯀꯩꯀꯩ ꯂꯩꯒꯅꯤ꯫ ꯑꯗꯨꯒꯤ ꯃꯈꯥꯗ ꯑꯩꯈꯣꯏꯒꯤ ꯃꯩꯇꯩꯒꯤ ꯂꯧꯕꯨꯛꯀ ꯇꯥꯏꯅꯕ ꯄꯦꯔꯤꯐꯦꯔꯤ ꯑꯁꯤꯒꯤꯗ ꯁꯦꯟꯇ꯭ꯔꯦꯜ ꯐꯣꯔꯁ ꯂꯩꯔꯅꯤ꯫ ꯁꯦꯟꯇ꯭ꯔꯦꯜ ꯐꯣꯔꯁ ꯑꯁꯤꯗ ꯇꯝꯅ ꯀꯃꯥꯏꯅ ꯀꯥꯞꯄꯛꯏꯅꯣ ꯍꯥꯏꯕꯅꯦꯕ꯫ ꯑꯗꯨꯅ ꯇꯥꯛꯄꯗꯤ ꯑꯩꯈꯣꯏꯒꯤꯗꯤ ꯁꯨꯝꯕ ꯄꯦꯟꯗꯕ ꯃꯌꯥꯝꯁꯦ ꯊꯟꯕꯅꯤꯅ ꯑꯩꯈꯣꯏꯒꯤ ꯊꯥꯖꯕꯁꯦ ꯅꯣꯡ ꯅꯣꯡꯃꯒꯤ ꯃꯥꯡꯖꯜꯂꯝꯅꯤꯅ ꯄ꯭ꯔꯖꯥ ꯑꯃ ꯑꯣꯏꯕꯒꯤ ꯗꯦꯃꯣꯀ꯭ꯔꯦꯁꯤ ꯄꯤꯁꯀꯤ ꯑꯣꯏꯕꯗꯣ ꯑꯩꯈꯣꯏ ꯇꯞꯅ ꯂꯥꯎꯖꯔꯒ ꯑꯩꯈꯣꯏ ꯁꯤ ꯐꯥꯎꯕꯒꯤ ꯑꯣꯏꯕ ꯁꯒꯣꯜꯕꯟ ꯑꯦꯔꯤꯌꯥꯁꯦ ꯇꯥꯔꯒꯦꯠ ꯑꯩꯈꯣꯏ ꯍꯟꯖꯔꯒꯦ꯫ ꯃꯩꯇꯩꯒꯤ ꯁꯨꯡꯂꯩ ꯂꯩꯇ꯭ꯔꯦꯕ꯫ ꯁꯤꯗꯤ ꯈꯜꯂꯝꯕ ꯌꯥꯏꯕ꯫ ꯀꯅꯥꯒꯨꯝꯕ CSOꯅ ꯍꯥꯏꯔꯒ ꯑꯩꯈꯣꯏꯁꯦ ꯄꯥꯝꯄꯦꯠ ꯇꯧꯅ ꯑꯩꯈꯣꯏꯁꯦ ꯊꯣꯛꯂꯛꯄꯅꯤ ꯍꯥꯏꯕ ꯈꯜꯂꯝꯕ ꯌꯥꯏꯑꯕ꯫ ꯅꯠꯇꯦꯕ ꯁꯤꯗꯤ꯫ ꯅꯣꯡꯃ ꯅꯣꯡꯃꯗꯤ ꯉꯁꯤ ꯑꯣꯅꯔꯦꯕꯜ ꯆꯤꯐ ꯃꯤꯅꯤꯁꯇꯔ, ꯑꯗꯣꯝꯅ ꯂꯩꯕꯤꯔꯤꯕ bungalow, secretariat, IAS, MCS, police officer, SP ꯑꯣꯏꯁꯅꯨ, MPS ꯐꯥꯎꯕ ꯄꯨꯂꯤꯁ ꯑꯣꯏꯁꯅꯨ, ꯀꯨꯀꯤꯒꯤ ꯁꯥꯗ ꯂꯩꯔꯕ ꯔꯦꯞ ꯇꯧꯈꯤꯅꯦꯕ꯫ ꯅꯠꯇꯦ, ꯔꯦꯞ ꯇꯧꯈꯤꯅꯦꯕ ꯃꯈꯣꯏ꯫ ꯀꯨꯀꯤꯒꯤ ꯁꯥꯒꯤ ꯃꯈꯨꯠꯇ ꯆꯪꯉꯕ SP ꯑꯣꯏꯁꯅꯨ, ꯑꯦꯅꯤ ꯑꯣꯅꯤꯕ ꯑꯣꯏꯁꯅꯨ, ꯃꯩꯇꯩ ꯐꯨꯔꯨꯞ ꯄꯨꯝꯅꯃꯛꯅ ꯁꯥꯟꯅꯁꯦ꯫ ꯀꯨꯀꯤꯒꯤ ꯇꯥꯔꯒꯦꯠꯇꯤ ꯃꯣꯏꯒꯤ ꯆꯤꯐ ꯃꯤꯅꯤꯁꯇꯔꯁꯨ ꯃꯈꯣꯏꯅ ꯑꯣꯏꯕ ꯄꯥꯝꯕ ꯄꯨꯝꯅꯃꯛ ꯃꯩꯇꯩꯁꯦ ꯃꯔꯨ ꯄꯨꯟꯅ ꯃꯨꯊꯠꯂꯦ ꯍꯥꯏꯕꯒꯤꯗꯤ ꯑꯉꯥꯡ ꯀꯌꯥꯕꯨꯅꯦ ꯍꯥꯠꯇꯣꯛꯏꯕꯗꯨꯅ ꯄ꯭ꯔꯨꯐꯅꯦꯕ꯫ ꯀꯨꯀꯤꯁꯤꯡꯅ ꯑꯗꯨꯛ ꯇꯝꯊꯤꯅ ꯍꯥꯠꯄ, ꯑꯩꯈꯣꯏꯗꯤ ꯏꯆꯝ ꯆꯝꯅ ꯆꯠꯆꯕꯅꯦ꯫ ꯁꯣꯝꯗꯒꯤ ꯈꯨꯠꯇ ꯃꯩꯔꯥ ꯑꯃ ꯄꯥꯏꯖꯔꯒ ꯑꯩꯈꯣꯏꯒꯤ ꯈꯨꯠꯇ ꯈꯨꯠꯂꯥꯏ ꯇꯧꯕ ꯅꯠꯇꯦ꯫ हमारे सेंट्रल फोर्स से मैं गुजारिश करूंगी, हम लोग ना हाथ, हम लोग के साथ पर कोई भी हथियार नहीं है। हम लोगों को क्यों रोका जा रहा है? हमारी छोटी सी बच्ची, जो 5 महीने की बच्ची, उसके साथ किस तरह से कुकी टेररिस्ट लोगों ने अटैक विलेज पीपल लोगों के ऊपर अटैक कर रहे हैं। अभी तक हमारे सेंट्रल गवर्नमेंट कुछ भी एक्शन नहीं ले रहा है। आखिर क्यों नहीं ले रहा है? क्या हम लोग क्या करें? हमारे छोटे से 5 महीने के बच्चे के ऊपर कुकी टेररिस्ट लोगों ने किस तरह से हत्या किया है, आप सबने देखा होगा। अभी तक क्यों चुप है आप लोग? हमारे सेंट्रल गवर्नमेंट, हाई अथॉरिटी, जितने भी हमारे हाई अथॉरिटी है, हम जितने भी हाई अथॉरिटी है, उन सबके सवाल उठाना चाहती हूँ कि इसलिए बार बार कुकी टेररिस्ट लोग मैतई लोगों के ऊपर बार बार अनगिनत कुकी टेररिस्ट लोगों ने बम के द्वारा अटैक किया है, गोली बारूद के द्वारा अटैक किया है। ना तो सेंट्रल गवर्नमेंट ने जितने भी ऑर्डर दिए हैं, उन सब पर कुकी टेररिस्ट लोगों ने कुछ भी रूल फॉलो नहीं किया है। फिर भी अब तक कुकी टेररिस्ट लोगों के ऊपर एक्शन क्यों नहीं लिया जा रहा है? अभी हम लोग बड़े शांतिपूर्वक ये पीस रैली जा रहे हैं, हम लोग के हाथ पर कोई भी हथियार नहीं है, फिर भी हम लोगों को क्यों रोका जा रहा है? हमारे 5 महीने की बच्ची को क्या आप लोग लौटा सकेंगे? हमारे 5 साल के बच्चे को क्या आप लोग लौटा सकेंगे? ऐसे अनगिनत कई सारे हमारे मैतई के भाई लोग हैं, उन लोग अभी शहीद हुए हैं, क्या उन लोग को आप सब लौटा सकेंगे? अभी तक चुप है हमारे सेंट्रल गवर्नमेंट, अभी तक चुप है क्यों? हमारे सेंट्रल गवर्नमेंट से इसीलिए गुजारिश करूंगी कि हमारे सेंट्रल गवर्नमेंट इन सब पर ध्यान देने के लिए। ꯉꯁꯤꯒꯤ ꯇ꯭ꯔꯥꯐꯤꯛ ꯄꯣꯏꯟꯠꯁꯤꯗ ꯂꯩꯔꯒ ꯍꯜꯂꯛꯀꯦ ꯍꯥꯏꯕꯅꯦꯕ꯫ ꯅꯣꯏꯁꯦ ꯃꯃꯥ ꯃꯄꯥ ꯍꯥꯏꯕꯗꯣ ꯑꯝꯇ ꯑꯣꯏꯗ꯭ꯔꯕꯕ? ꯀꯩꯒꯤꯅꯣ ꯃꯣꯏꯅ ꯁ꯭ꯋꯥꯏꯗ ꯊꯤꯡꯉꯤꯁꯦ? ꯀꯩ ꯃꯔꯝꯒꯤꯅꯣꯕ ꯔꯦꯂꯤ ꯆꯠꯄꯗ ꯊꯤꯡꯉꯤꯁꯦ? ꯅꯣꯏꯒꯤ ꯕꯦꯔꯤꯀꯦꯠ ꯀꯥꯏꯕꯗꯣ ꯁꯤꯡꯒꯦ꯫ ꯈꯪꯕ꯭ꯔꯥ? ꯁꯤꯡꯕ ꯉꯝꯃꯦ꯫ 100 100 ꯁꯤꯡꯕ ꯉꯝꯃꯦ꯫